ꯁꯗꯀꯥ ꯄꯤꯊꯣꯛꯑꯣ, ꯑꯋꯥ ꯑꯅꯥ ꯂꯥꯛꯀꯗꯕ ꯂꯩꯔꯕꯁꯨ ꯊꯩꯗꯣꯛꯄꯤꯒꯅꯤ꯫ ꯀꯔꯤꯒꯨꯝꯕ ꯑꯋꯥ ꯑꯅꯥ ꯇꯥꯗꯨꯅ ꯂꯩꯔꯝꯕ ꯇꯥꯔꯒꯁꯨ ꯑꯋꯥ ꯑꯅꯥ ꯑꯗꯨ ꯑꯜꯂꯥꯍꯅ ꯀꯥꯏꯊꯣꯛꯄꯤꯒꯅꯤ꯫ ꯇꯥꯗꯨꯅ ꯂꯩꯕ ꯑꯋꯥ ꯑꯅꯥ, ꯗꯣꯁꯥ ꯂꯥꯡꯐꯝ ꯇꯥꯗꯨꯅ ꯂꯩꯔꯝꯃꯁꯨ ꯁꯗꯀꯥꯅ ꯊꯩꯗꯣꯛꯍꯜꯂꯤ ꯍꯥꯏ, ꯀꯥꯏꯊꯣꯛꯄꯤ ꯍꯥꯏ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ꯫ ꯑꯗꯨꯒ ꯁꯗꯀꯥ ꯇꯥꯗꯨꯅ ꯂꯩꯔꯕꯁꯨ ꯊꯩꯗꯣꯛꯏ, ꯇꯥꯔꯛꯀꯗꯕ ꯂꯩꯔꯕꯁꯨ ꯗꯣꯁꯥ ꯂꯥꯡꯐꯝ ꯑꯋꯥ ꯑꯅꯥ ꯑꯜꯂꯥꯍꯅ ꯊꯩꯗꯣꯛꯄꯤ ꯍꯥꯏ, ꯑꯜꯂꯥꯍꯅ ꯊꯩꯗꯣꯛꯄꯤ ꯍꯥꯏ꯫ ꯃꯔꯝ ꯑꯗꯨꯅ ꯅꯍꯥꯛꯅ ꯀꯜꯂꯤꯉꯩꯗ, ꯅꯁꯥ ꯅꯎ ꯐꯔꯤꯉꯩꯗ, ꯄꯤꯕ ꯉꯝꯃꯤꯉꯩ, ꯄꯨꯊꯣꯛꯄ ꯉꯝꯃꯤꯉꯩ, ꯈꯩꯔꯥꯠ ꯇꯧꯕ ꯉꯝꯃꯤꯉꯩꯗ ꯁꯗꯀꯥ ꯈꯩꯔꯥꯠꯁꯦ ꯄꯤꯕꯤꯍꯧ, ꯄꯤꯊꯣꯛꯍꯧ꯫ أن تصدق وأنت صحيح, ꯅꯍꯥꯛꯅ ꯁꯍꯤ ꯑꯣꯏꯔꯤꯉꯩ, ꯁꯍꯤ ꯁꯂꯥꯃꯠ ꯑꯣꯏꯔꯤꯉꯩꯗꯅꯦ, ꯅꯁꯥ ꯅꯎ ꯐꯔꯤꯉꯩꯗ ꯁꯗꯀꯥ ꯇꯧꯍꯧꯋꯣ꯫ ꯅꯍꯥꯛꯅ ꯂꯥꯏꯔꯅꯤ ꯍꯥꯏꯅ ꯀꯤꯔꯤꯉꯩ ꯃꯇꯝꯗꯨꯗ ꯄꯤꯊꯣꯛꯍꯧꯋꯣ꯫ ꯂꯥꯏꯔꯅꯤ ꯍꯥꯏꯅ ꯀꯤꯔꯤꯉꯩ ꯃꯇꯝꯗꯨꯗ ꯄꯤꯊꯣꯛꯍꯧꯒꯗꯕꯅꯦꯕ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯀꯅꯥꯒꯨꯝꯕ ꯃꯤꯑꯣꯏ ꯑꯃꯕꯨ, ꯃꯔꯥꯡ ꯀꯥꯏꯅ ꯆꯥꯕ ꯊꯛꯄ ꯐꯪꯗ꯭ꯔꯕ ꯃꯤꯑꯣꯏ ꯑꯃꯕꯨ, ꯃꯅꯤꯡ ꯊꯨꯡꯖꯗ꯭ꯔꯕ ꯃꯤꯑꯣꯏ ꯀꯅꯥꯒꯨꯝꯕ ꯑꯃꯕꯨ, ꯌꯦꯇꯤꯝ ꯑꯃꯕꯨ, ꯅꯨꯈ꯭ꯔꯥꯕꯤ ꯑꯃꯕꯨ, ꯐꯀꯤꯔ ꯑꯃꯕꯨ, ꯂꯥꯏꯔꯕ ꯑꯃꯕꯨ ꯀꯅꯥꯒꯨꯝꯕꯅ ꯑꯜꯂꯥꯍꯒꯤꯗꯃꯛꯇꯅꯤ ꯈꯜꯂꯒ ꯃꯍꯥꯛꯄꯨ ꯃꯕꯨꯛ ꯊꯟꯅ ꯄꯤꯖꯕ ꯇꯥꯔꯕꯗꯤ, ꯑꯜꯂꯥꯍ ꯇꯕꯥꯔꯛ ꯋ ꯇꯥꯂꯥꯅ ꯃꯍꯥꯛꯀ ꯖꯍꯟꯅꯝꯒꯒꯤ ꯗꯣꯖꯛꯀꯒꯤ ꯃꯔꯛꯇ ꯈꯟꯗꯛ ꯇꯔꯦꯠ ꯂꯥꯞꯅꯍꯟꯒꯅꯤ ꯍꯥꯏꯅ ꯍꯥꯏꯕꯤꯔꯤ ꯍꯗꯤꯁꯇ꯫ ꯃꯔꯝ ꯑꯗꯨꯅ ꯃꯤꯕꯨ ꯃꯕꯨꯛ ꯊꯟꯅ ꯄꯤꯖꯕ ꯍꯥꯏꯕꯁꯦ ꯁꯋꯥꯕꯇꯒꯤ ꯈꯥꯂꯤ ꯅꯠꯇꯦ, ꯃꯄꯨꯡ ꯐꯥꯔꯕ ꯃꯍꯩ ꯁꯋꯥꯕ, ꯑꯜꯂꯥꯍꯅ ꯌꯥꯕꯤꯔꯕ ꯅꯦꯀꯤ ꯁꯋꯥꯕ ꯁꯗꯀꯥ ꯑꯗꯨ ꯑꯣꯏꯒꯗꯧꯔꯤꯕꯅꯤ, ꯑꯃꯁꯨꯡ ꯃꯄꯨꯡ ꯐꯥꯔꯕ ꯅꯦꯀꯤ ꯁꯋꯥꯕ ꯑꯜꯂꯥꯍꯅ ꯑꯩꯈꯣꯏꯉꯣꯟꯗ ꯄꯤꯅꯕꯤꯒꯗꯧꯔꯤꯕꯅꯤ꯫ ꯀꯅꯥꯒꯨꯝꯕ ꯑꯃꯕꯨ ꯃꯕꯨꯛ ꯊꯟꯅ ꯄꯤꯖꯔꯕꯗꯤ ꯀꯔꯤ ꯍꯥꯏꯕ? ꯑꯜꯂꯥꯍꯅ ꯃꯍꯥꯛꯀ ꯗꯣꯖꯛꯀꯒꯤ ꯃꯔꯛꯇ ꯈꯟꯗꯛ ꯇꯔꯦꯠ ꯂꯥꯞꯅꯍꯟꯒꯅꯤ ꯍꯥꯏꯕ꯫ ꯈꯟꯗꯛ ꯑꯃꯒꯤ ꯑꯁꯥꯡꯕꯁꯤ ꯆꯍꯤ 700ꯀꯤ ꯑꯁꯥꯡꯕ ꯑꯄꯥꯛꯄ ꯑꯣꯏꯒꯅꯤ ꯍꯥꯏꯔꯤ꯫ ꯃꯔꯝ ꯑꯗꯨꯅ ꯑꯩꯈꯣꯏ ꯈꯨꯗꯤꯡꯃꯛꯅ ꯑꯁꯤꯒꯨꯝꯂꯕ ꯃꯣꯍꯜꯂꯥꯒꯤ ꯁꯤꯔꯅꯤ ꯑꯁꯤꯗꯅꯦ, ꯑꯩꯒꯤ ꯁꯦꯟꯈꯥꯏ ꯂꯨꯄꯥ 200 ꯑꯗꯨꯗꯒꯤ ꯍꯦꯟꯅ ꯊꯣꯏꯅ 50ꯇꯪ 100ꯇꯪ ꯍꯥꯞꯇꯣꯛꯑꯒ, ꯍꯥꯞꯀꯠꯂꯒ, "ꯁꯤꯅ ꯏꯄꯥꯒꯤꯅꯤ, ꯁꯤꯅ ꯏꯃꯥꯒꯤꯅꯤ" ꯍꯥꯏꯗꯨꯅ ꯑꯍꯦꯟꯕ ꯈꯔ ꯄꯤꯕꯗ ꯑꯜꯂꯥꯍꯅ ꯃꯌꯦꯡ ꯇꯥꯍꯜꯂꯣꯏ, ꯑꯜꯂꯥꯍꯅ ꯁꯨꯛꯃꯥꯡ ꯃꯥꯡꯍꯜꯂꯣꯏ꯫